ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ MLA ꯌꯥꯎꯅ ꯁꯣꯔꯥ ꯆꯤꯡꯗꯒꯤ ꯆꯤꯡꯂꯩꯕꯥꯛ ꯀꯣꯠꯂꯦ꯫ ꯐꯣꯔꯦꯁ ꯑꯣꯐꯤꯁ ꯑꯣꯐꯤꯁꯤꯌꯦꯜꯁꯤꯡꯒꯤ ꯃꯃꯥꯡꯗ ꯆꯤꯡꯂꯩꯕꯥꯛ ꯀꯣꯠꯂꯒ ꯄꯨꯕꯗ ꯀꯔꯤꯁꯨ ꯍꯥꯏꯖꯕ ꯉꯝꯗ꯭ꯔꯦ꯫ BJPꯅ ꯂꯨꯆꯤꯡꯕ ꯂꯩꯉꯥꯛ ꯑꯁꯤꯕꯨ ꯂꯨꯆꯤꯡꯂꯤꯕ ꯆꯤꯐ ꯃꯤꯅꯤꯁꯇꯔ ꯅꯣꯡꯊꯣꯝꯕꯝ ꯕꯤꯔꯦꯟꯅ ꯎꯃꯪ ꯀꯟꯅꯅꯕ ꯄꯥꯎꯖꯦꯜ ꯀꯌꯥ ꯄꯤꯔꯕꯁꯨ ꯑꯃꯗꯤ ꯔꯤꯖꯥꯔꯚ ꯐꯣꯔꯦꯁ, ꯄ꯭ꯔꯣꯇꯦꯛꯇꯦꯗ ꯐꯣꯔꯦꯁ ꯑꯃꯁꯨꯡ ꯑꯟꯀ꯭ꯔꯣꯆꯦꯗ ꯐꯣꯔꯦꯁ ꯑꯦꯔꯤꯌꯥꯁꯤꯡꯗꯒꯤ ꯆꯤꯡꯂꯩꯕꯥꯛ ꯀꯣꯠꯇꯅꯕ ꯃꯤꯌꯥꯝꯗ ꯑꯄꯤꯜ ꯐꯅ ꯌꯥꯝꯅ ꯇꯧꯔꯕꯁꯨ ꯁ꯭ꯇꯦꯠ ꯑꯁꯤꯒꯤ ꯃꯐꯝ ꯈꯔꯗ MLA ꯌꯥꯎꯅ ꯐꯣꯡꯅ ꯆꯤꯡꯂꯩꯕꯥꯛ ꯀꯣꯠꯈꯠꯂꯛꯂꯦ꯫ ꯃꯈꯣꯏꯕꯨ ꯊꯤꯡꯅꯅꯕ ꯐꯣꯔꯦꯁ ꯁ꯭ꯇꯥꯐꯁꯤꯡꯒꯤ ꯄꯥꯝꯕꯩ ꯂꯩꯖꯗ꯭ꯔꯦ꯫ ꯊꯧꯕꯥꯜ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯂꯩꯕ ꯆꯤꯡ ꯀꯌꯥꯃꯔꯣꯝ ꯇꯨꯝꯁꯤꯜꯂꯛꯄꯒꯤ ꯋꯥꯊꯣꯛ ꯃꯌꯥꯝ ꯑꯃ ꯂꯩꯔꯤꯉꯩ ꯆꯩꯔꯛ ꯑꯁꯤꯗ ꯀꯛꯆꯤꯡ ꯗꯤꯁꯇ꯭ꯔꯤꯛꯀꯤ ꯁꯣꯔꯥ ꯆꯤꯡꯂꯛ ꯆꯤꯡ ꯍꯥꯏꯔꯒꯁꯨ ꯈꯪꯅꯕ ꯃꯐꯝ ꯑꯁꯤꯗꯒꯤ ꯑꯌꯨꯛ ꯅꯨꯡꯊꯤꯜ ꯅꯥꯏꯗꯅ ꯆꯤꯡ ꯂꯩꯕꯥꯛ ꯀꯣꯠꯂꯛꯄꯗꯒꯤ ꯆꯤꯡ ꯇꯨꯝꯈꯤꯕꯒꯤ ꯐꯤꯕꯝꯗ ꯂꯩꯔꯦ꯫ ꯍꯥꯏꯔꯤꯕ ꯃꯐꯝ ꯑꯁꯤ ꯊꯧꯕꯥꯜ ꯐꯣꯔꯦꯁ ꯗꯤꯕꯤꯖꯟꯒꯤ ꯃꯅꯨꯡ ꯆꯜꯂꯦ꯫ ꯀꯛꯆꯤꯡ ꯔꯦꯟꯖꯀꯤꯅ ꯁꯨꯃꯥꯡꯅꯦ꯫ ꯑꯟꯀ꯭ꯔꯣꯆꯦꯗ ꯐꯣꯔꯦꯁ ꯑꯦꯔꯤꯌꯥꯁꯨ ꯑꯣꯏꯔꯤꯕ ꯁꯣꯔꯥ ꯍꯥꯏ ꯁ꯭ꯀꯨꯜ ꯂꯩꯔꯝꯕ ꯆꯤꯡ ꯑꯁꯤ ꯀꯅꯥ ꯑꯃꯗꯒꯤ ꯑꯊꯤꯡꯕ ꯂꯩꯇꯅ ꯀꯜꯇꯤꯚꯦꯇꯔ ꯁꯤꯖꯤꯟꯅꯗꯨꯅ ꯅꯨꯃꯤꯠ ꯈꯨꯗꯤꯡꯒꯤ ꯆꯤꯡ ꯂꯩꯕꯥꯛ ꯀꯣꯠꯄꯗꯒꯤ ꯆꯤꯡꯗꯨꯝ ꯃꯆꯥ ꯑꯃꯈꯛꯇꯃꯛ ꯉꯥꯏꯍꯧꯔꯦ꯫ ꯄꯥꯎꯒꯤ ꯂꯤꯈꯨꯜ ꯑꯁꯤꯅ ꯍꯥꯏ, ꯑꯟꯀ꯭ꯔꯣꯆꯦꯗ ꯐꯣꯔꯦꯁ ꯑꯦꯔꯤꯌꯥ ꯑꯃꯁꯨ ꯑꯣꯏꯔꯤꯕ ꯃꯐꯝ ꯑꯁꯤꯗ ꯑꯦꯛꯁꯀꯥꯚꯦꯇꯔꯅꯆꯤꯡꯕ ꯒꯥꯔꯤ ꯑꯃꯗꯤ ꯇꯥꯇꯥ ꯗꯤꯞꯄꯔ ꯀꯌꯥꯃꯔꯣꯝ ꯁꯤꯖꯤꯟꯅꯗꯨꯅ ꯑꯌꯨꯛ ꯅꯨꯡꯊꯤꯜꯗ ꯐꯣꯡꯅ ꯂꯩꯕꯥꯛ ꯀꯣꯠꯇꯨꯅ ꯃꯁꯤꯡ ꯈꯪꯗꯅ ꯍꯣꯟꯗꯣꯛꯈꯤꯕ ꯃꯔꯝꯅ ꯆꯤꯡ ꯑꯁꯤꯕꯨ ꯃꯇꯝ ꯈꯔꯒꯤ ꯃꯇꯨꯡꯗꯗꯤ ꯃꯥꯡꯈꯤꯕ ꯌꯥꯅ ꯂꯩꯔꯦ ꯍꯥꯏꯔꯦ꯫ ꯃꯐꯝ ꯑꯁꯤꯗꯒꯤ ꯀꯣꯠꯂꯤꯕ ꯂꯩꯕꯥꯛꯁꯤꯡ ꯑꯌꯥꯝꯕꯅ ꯀꯛꯆꯤꯡ ꯂꯝꯈꯥꯏꯗ ꯂꯩꯔꯤꯕ ꯐꯣꯔꯦꯁ ꯔꯦꯟꯖ ꯑꯣꯐꯤꯁꯀꯤ ꯃꯃꯥꯡꯗ ꯐꯥꯎꯗꯨꯅ ꯀꯛꯆꯤꯡꯂꯣꯝꯗ ꯄꯨꯈꯤꯕ ꯉꯥꯛꯇꯅꯤ ꯑꯃꯗꯤ ꯈꯣꯡꯖꯣꯝ ꯁꯥꯐꯝ ꯂꯝꯕꯤꯗ ꯄꯨꯗꯨꯅ ꯆꯠꯂꯦ꯫ ꯃꯁꯤꯗ ꯐꯣꯔꯦꯁꯀꯤ ꯁ꯭ꯇꯥꯐꯁꯤꯡꯅ ꯌꯦꯡꯗꯨꯅ ꯂꯩꯕ ꯑꯃꯗꯤ ꯑꯊꯤꯡꯕ ꯑꯃꯠꯇ ꯄꯤꯗꯕ ꯍꯥꯏꯕꯁꯤ ꯑꯉꯛꯄꯅꯦ꯫ ꯂꯩꯕꯥꯛ ꯀꯣꯠꯄꯒꯤ ꯊꯕꯛ ꯑꯁꯤꯅ ꯑꯦꯁꯦꯝꯕ꯭ꯂꯤ ꯀꯟꯁꯇꯤꯇ꯭ꯌꯨꯑꯦꯟꯁꯤ ꯑꯃꯒꯤ MLA ꯉꯥꯏꯍꯥꯛ ꯂꯩꯇꯅ ꯃꯐꯝ ꯑꯗꯨꯗ ꯂꯥꯛꯄ ꯎꯕ ꯃꯔꯝꯅ ꯀꯣꯠꯂꯤꯕ ꯂꯩꯕꯥꯛ ꯑꯁꯤ ꯃꯁꯛ ꯅꯥꯏꯕ ꯃꯤꯁꯛ ꯈꯨꯠꯀꯟ ꯄꯥꯡꯒꯟꯕꯁꯤꯡꯒꯤ ꯁꯣꯏꯗꯅ ꯑꯣꯏꯒꯅꯤ ꯍꯥꯏꯅ ꯂꯧꯅꯔꯦ꯫ ꯂꯩꯉꯥꯛ ꯑꯁꯤꯕꯨ ꯂꯨꯆꯤꯡꯂꯤꯕ ꯆꯤꯐ ꯃꯤꯅꯤꯁꯇꯔ ꯅꯣꯡꯊꯣꯝꯕꯝ ꯕꯤꯔꯦꯟꯅ ꯁ꯭ꯇꯦꯠ ꯑꯁꯤꯒꯤ ꯎꯃꯪꯁꯤꯡ ꯌꯣꯛꯈꯠꯅꯕ ꯑꯃꯗꯤ ꯆꯤꯡ ꯂꯩꯕꯥꯛ ꯀꯣꯠꯄꯤꯒꯅꯨ ꯍꯥꯏꯗꯨꯅ ꯑꯄꯤꯜ ꯇꯧꯔꯤ ꯑꯃꯗꯤ ꯎꯃꯪ ꯀꯣꯛꯂꯕ ꯆꯤꯡ ꯂꯩꯕꯥꯛ ꯀꯣꯠꯂꯝꯕꯁꯤꯡ ꯐꯥꯗꯨꯅ ꯆꯩꯔꯥꯛ ꯄꯤꯒꯅꯤ ꯍꯥꯏꯔꯤꯕ ꯆꯩꯔꯛꯇ ꯑꯉꯝꯕꯁꯤꯡꯒꯤ ꯑꯌꯥꯕ ꯂꯧꯔꯒ ꯆꯤꯡ ꯂꯩꯕꯥꯛ ꯀꯣꯠꯄꯅꯤ ꯍꯥꯏꯕ ꯋꯥꯐꯝ ꯑꯃ ꯃꯥꯏꯀꯩ ꯑꯁꯣꯝꯗ ꯁꯟꯗꯣꯔꯛꯂꯦ꯫ ꯑꯉꯛꯄ ꯃꯇꯧ ꯑꯁꯤ ꯑꯣꯏꯍꯟꯅꯅꯕ ꯆꯤꯡ ꯇꯦꯝꯕꯒꯤ ꯑꯌꯥꯕ ꯀꯝꯗꯧꯅ ꯄꯤꯔꯤꯕꯅꯣ ꯍꯥꯏꯅꯁꯨ ꯃꯤꯑꯣꯏ ꯈꯔꯅ ꯐꯣꯡꯗꯣꯛꯅꯔꯛꯂꯦ꯫ ꯄꯥꯎꯆꯦ ꯑꯁꯤꯅ ꯃꯔꯤ ꯂꯩꯅꯕ ꯗꯤꯄꯥꯔꯠꯃꯦꯟꯠꯁꯤꯡꯗꯒꯤ ꯐꯪꯕ ꯄꯥꯎꯒꯤ ꯃꯇꯨꯡ ꯏꯟꯅ, ꯔꯤꯖꯥꯔꯚ ꯐꯣꯔꯦꯁ, ꯄ꯭ꯔꯣꯇꯦꯛꯇꯦꯗ ꯐꯣꯔꯦꯁ ꯑꯃꯗꯤ ꯑꯟꯀ꯭ꯔꯣꯆꯦꯗ ꯐꯣꯔꯦꯁꯁꯤꯡꯗꯒꯤ ꯂꯩꯕꯥꯛ ꯑꯃꯠꯇ ꯂꯧꯊꯣꯛꯄ ꯌꯥꯗꯦ꯫ ꯂꯩꯕꯥꯛ ꯀꯣꯠꯄꯁꯤꯡ ꯂꯣꯒꯤ ꯋꯥꯡꯃꯗ ꯉꯥꯛꯇꯅꯤ꯫ ꯆꯤꯡ ꯂꯩꯕꯥꯛ ꯀꯣꯠꯄꯒꯤ ꯑꯌꯥꯕ ꯗꯤꯄꯥꯔꯠꯃꯦꯟꯠꯅ ꯃꯐꯝ ꯑꯃꯠꯇꯗ ꯄꯤꯕ ꯂꯩꯇꯦ꯫ ꯂꯩꯕꯥꯛ ꯂꯧꯊꯣꯛꯄ ꯌꯥꯕ ꯃꯐꯝ ꯑꯃ ꯃꯤꯌꯥꯝ ꯈꯪꯅ ꯂꯧꯊꯣꯛꯂꯕꯁꯨ, ꯂꯩꯉꯥꯛ ꯑꯁꯤꯅ ꯌꯥꯝꯅ ꯀꯟꯅ ꯍꯣꯠꯅꯔꯤ꯫ ꯑꯗꯨꯃꯛꯄꯨ ꯍꯧꯖꯤꯛ ꯐꯥꯎꯕꯒꯤ ꯑꯣꯏꯅꯗꯤ ꯃꯐꯝ ꯑꯃꯠꯇꯗꯒꯤ ꯂꯩꯕꯥꯛ ꯂꯧꯊꯣꯛꯄꯒꯤ ꯑꯌꯥꯕ ꯄꯤꯕ ꯑꯃꯗꯤ ꯂꯥꯎꯊꯣꯛꯄꯁꯨ ꯂꯩꯇ꯭ꯔꯤ ꯍꯥꯏꯔꯦ꯫ ꯃꯅꯤꯄꯨꯔꯗ ꯂꯣꯅ ꯌꯥꯗꯕ ꯃꯑꯣꯡꯗ ꯆꯤꯡ ꯂꯩꯕꯥꯛ ꯀꯣꯠꯄꯒꯤ ꯊꯕꯛ ꯊꯧꯔꯝꯁꯤꯡꯗ ꯃꯁꯛ ꯅꯥꯏꯕ ꯃꯤꯅꯤꯁꯇꯔ, MLA ꯀꯌꯥꯃꯔꯨꯝ ꯌꯥꯎꯔꯦ꯫ ꯐꯣꯔꯦꯁ ꯗꯤꯄꯥꯔꯠꯃꯦꯟꯠꯀꯤ ꯁ꯭ꯇꯥꯐꯁꯤꯡꯅ ꯄꯥꯎ ꯐꯪꯕꯗꯒꯤ ꯆꯤꯡ ꯂꯩꯕꯥꯛ ꯀꯣꯠꯄ ꯒꯥꯔꯤꯁꯤꯡ ꯐꯥꯔꯨꯕꯗ ꯑꯆꯧ ꯑꯁꯥꯡꯁꯤꯡꯒꯤ ꯇꯦꯂꯤꯐꯣꯟꯅ ꯂꯩꯐꯝ ꯆꯥꯐꯝ ꯈꯪꯗꯦ ꯍꯥꯏꯅ ꯐꯣꯔꯦꯁꯀꯤ ꯁ꯭ꯇꯥꯐ ꯑꯃꯅ ꯄꯥꯎꯆꯦ ꯑꯁꯤꯗ ꯍꯥꯏꯔꯦ꯫ ꯍꯥꯏꯔꯤꯕ ꯆꯤꯡ ꯂꯩꯕꯥꯛꯁꯤꯡ ꯑꯗꯨꯅ ꯂꯝꯕꯤ ꯁꯦꯝꯕ, ꯄꯥꯀꯥ ꯂꯧꯕ ꯑꯃꯗꯤ ꯑꯇꯩ ꯆꯥꯎꯈꯠ ꯊꯧꯔꯥꯡꯒꯤ ꯊꯕꯛ ꯀꯌꯥꯃꯔꯨꯝꯗ ꯁꯤꯖꯤꯟꯅꯔꯦ꯫ ꯂꯦꯞꯄ ꯂꯩꯇꯅ ꯑꯁꯨꯝ ꯆꯤꯡ ꯂꯩꯕꯥꯛ ꯀꯣꯠꯈꯤꯕꯅ ꯃꯔꯝ ꯑꯣꯏꯔꯗꯨꯅ ꯊꯧꯕꯥꯜ ꯗꯤꯁꯇ꯭ꯔꯤꯛꯀꯤ ꯎꯁꯣꯏꯄꯣꯛꯄꯤ ꯑꯃꯁꯨꯡ ꯋꯥꯏꯊꯧꯒꯤ ꯆꯤꯡ ꯐꯤꯕꯝ ꯇꯥꯗ꯭ꯔꯦ꯫ ꯑꯉꯝꯕꯁꯤꯡꯅ ꯆꯤꯡ ꯂꯩꯕꯥꯛ ꯂꯧꯊꯣꯛꯈꯤꯕꯅ ꯃꯔꯝ ꯑꯣꯏꯔꯒ ꯃꯔꯨ ꯀꯣꯛꯂꯕ ꯑꯃꯁꯨꯡ ꯅꯥꯝꯃ ꯁꯣꯏꯔꯕ ꯐꯤꯕꯝꯒ ꯃꯥꯟꯅꯔꯦ꯫ ꯍꯥꯏꯔꯤꯕ ꯃꯐꯝ ꯑꯁꯤꯁꯨ ꯄꯨꯂꯤꯁ, ꯐꯣꯔꯦꯁ ꯑꯃꯗꯤ ꯃꯁꯛ ꯅꯥꯏꯕ ꯃꯤꯑꯣꯏ ꯀꯌꯥꯅ ꯇꯣꯏꯅ ꯆꯠꯂꯤꯕ ꯃꯐꯝꯅꯦ꯫ ꯃꯈꯣꯏꯅ ꯀꯔꯤꯒꯨꯝꯕ ꯋꯥꯐꯝ ꯑꯃꯠꯇ ꯍꯥꯏꯍꯧꯗꯕꯗꯒꯤ ꯉꯁꯤꯗꯤ ꯊꯧꯕꯥꯜ ꯗꯤꯁꯇ꯭ꯔꯤꯛꯀꯤ ꯆꯤꯡ ꯑꯌꯥꯝꯕ ꯃꯑꯣꯡ ꯀꯥꯏꯔꯛꯂꯦ꯫ ꯃꯁꯤꯅ ꯃꯍꯧꯁꯥꯒꯤ ꯈꯜꯗ ꯆꯥꯎꯅ ꯁꯣꯛꯂꯛꯄ ꯌꯥꯕꯒꯤ ꯑꯣꯏꯊꯣꯛꯄ ꯂꯩꯔꯦ꯫ ꯃꯔꯝ ꯑꯗꯨꯅ ꯂꯩꯉꯥꯛꯅ ꯑꯀꯟꯕ ꯃꯤꯠꯌꯦꯡ ꯆꯪꯕ ꯆꯨꯝꯃꯦ꯫ ꯑꯇꯣꯞꯄ ꯄꯥꯎ ꯑꯃꯗꯅ, ꯏꯟꯗꯣꯅꯦꯁꯤꯌꯥ ꯑꯃꯁꯨꯡ ꯏꯁ ꯇꯤꯃꯣꯔꯗ ꯊꯣꯛꯈꯤꯕ ꯏꯆꯥꯎꯗ ꯃꯤꯑꯣꯏ 31 ꯁꯤꯈ꯭ꯔꯦ꯫ ꯉꯁꯤ ꯑꯌꯨꯛ ꯑꯉꯟꯕꯗ ꯏꯟꯗꯣꯅꯦꯁꯤꯌꯥꯒꯤ ꯑꯥꯏꯂꯦꯟ ꯑꯣꯐ ꯐ꯭ꯂꯣꯔꯗ ꯆꯨꯈꯤꯕ ꯑꯀꯟꯕ ꯅꯣꯡꯅ ꯃꯔꯝ ꯑꯣꯏꯔꯒ ꯊꯣꯛꯍꯟꯈꯤꯕ ꯏꯁꯤꯡ ꯏꯆꯥꯎ ꯑꯃꯗꯤ ꯆꯤꯡ ꯅꯤꯡꯈꯥꯏꯕꯒꯤ ꯊꯧꯗꯣꯛꯇ ꯃꯤꯑꯣꯏ 23 ꯁꯤꯍꯟꯈꯤꯕꯒ ꯂꯣꯏꯅꯅ ꯃꯥꯄꯟ ꯑꯁꯣꯛ ꯑꯄꯟ ꯅꯪꯍꯟꯈ꯭ꯔꯦ, ꯑꯗꯨꯒ ꯃꯉꯥ ꯊꯤꯕ ꯐꯪꯗꯅ ꯂꯩꯔꯦ꯫ ꯏꯆꯥꯎ ꯑꯗꯨꯅ ꯃꯔꯝ ꯑꯣꯏꯔꯒ ꯏꯟꯗꯣꯅꯦꯁꯤꯌꯥꯒ ꯌꯨꯝꯊꯪꯅꯔꯤꯕ ꯑꯄꯤꯛꯄ ꯂꯩꯕꯥꯛ ꯏꯁ ꯇꯤꯃꯣꯔꯗꯁꯨ ꯆꯥꯎꯅ ꯆꯩꯊꯦꯡ ꯄꯤꯈꯤꯕꯒ ꯂꯣꯏꯅꯅ ꯃꯤꯑꯣꯏ ꯅꯤꯄꯥꯟ ꯁꯤꯍꯟꯈꯤ ꯍꯥꯏꯅ ꯑꯣꯐꯤꯁꯤꯌꯦꯜ ꯑꯣꯏꯕ ꯔꯤꯄꯣꯔꯠ ꯑꯃꯅ ꯐꯣꯡꯗꯣꯔꯛꯂꯦ꯫ ꯂꯥꯏꯕꯛ ꯊꯤꯔꯕ ꯊꯧꯗꯣꯛ ꯑꯁꯤꯒ ꯃꯔꯤ ꯂꯩꯅꯅ ꯗꯤꯖꯥꯁꯇꯔ ꯃꯦꯅꯦꯖꯃꯦꯟꯠ ꯑꯦꯖꯦꯟꯁꯤ, BNPBꯅ ꯐꯣꯡꯗꯣꯛꯈꯤꯕꯗ, ꯏꯟꯗꯣꯅꯦꯁꯤꯌꯥꯒꯤ ꯅꯣꯡꯄꯣꯛ ꯊꯪꯕ ꯁꯔꯨꯛꯇ ꯂꯩꯕ ꯐ꯭ꯂꯣꯔꯗ ꯊꯣꯛꯈꯤꯕ ꯊꯧꯗꯣꯛ ꯑꯗꯨꯅ ꯃꯔꯝ ꯑꯣꯏꯔꯒ ꯌꯨꯝ 49ꯒꯤ ꯏꯃꯨꯡ ꯃꯅꯨꯡꯒꯤ ꯃꯤꯑꯣꯏꯁꯤꯡ ꯂꯩꯐꯝ ꯂꯩꯇꯕꯒꯤ ꯑꯋꯥꯕ ꯃꯥꯌꯣꯛꯅꯔꯦ꯫ ꯂꯃꯥꯅꯦꯂꯦ ꯈꯨꯡꯒꯪꯗ ꯏꯆꯥꯎ ꯑꯗꯨꯅ ꯃꯔꯝ ꯑꯣꯏꯔꯒ ꯌꯨꯝ ꯀꯌꯥ ꯂꯩꯈꯣꯝ ꯂꯩꯅꯥꯡꯅ ꯐꯨꯝꯖꯤꯟꯈ꯭ꯔꯦ꯫ ꯑꯥꯏꯂꯦꯟ ꯑꯗꯨꯗ ꯂꯩꯕ ꯊꯣꯡ ꯑꯃꯁꯨ ꯏꯁꯤꯡ ꯏꯆꯥꯎ ꯑꯗꯨꯅ ꯆꯦꯟꯊꯗꯨꯅ ꯄꯨꯈ꯭ꯔꯦ꯫ ꯏꯁꯤꯡ ꯏꯆꯥꯎ ꯑꯗꯨꯅ ꯆꯦꯟꯗꯨꯅ ꯄꯨꯔꯛꯈꯤꯕ ꯂꯩꯈꯣꯝ ꯂꯩꯅꯥꯡꯁꯤꯡꯅ ꯃꯔꯝ ꯑꯣꯏꯔꯒ ꯃꯤꯑꯣꯏ ꯈꯔ ꯐꯨꯝꯖꯤꯟꯈꯤꯕꯗꯒꯤ ꯍꯧꯖꯤꯛꯁꯨ ꯊꯤꯕ ꯈꯪꯗꯅ ꯂꯩꯔꯦ꯫ ꯔꯦꯁꯀ꯭ꯌꯨ ꯋꯥꯔꯀꯔꯁꯤꯡꯅ ꯏꯆꯥꯎ ꯊꯣꯛꯈ꯭ꯔꯕ ꯃꯇꯨꯡ ꯃꯤ ꯊꯤꯕ ꯑꯃꯗꯤ ꯀꯟꯕꯒꯤ ꯊꯕꯛꯁꯤꯡ ꯆꯠꯊꯔꯦ꯫ ꯃꯗꯨꯗ ꯃꯤꯑꯣꯏ 23 ꯁꯤꯅ ꯐꯪꯈꯤꯕꯅꯦ, ꯑꯗꯨꯒ ꯍꯧꯖꯤꯛꯃꯛꯀꯤ ꯑꯣꯏꯅ ꯃꯤꯑꯣꯏ ꯃꯉꯥ ꯊꯤꯕ ꯐꯪꯗ꯭ꯔꯦ꯫ ꯃꯈꯣꯏꯁꯤꯡ ꯑꯗꯨ ꯊꯤꯕꯒꯤ ꯊꯕꯛ ꯑꯀꯟꯕ ꯃꯑꯣꯡꯗ ꯆꯠꯊꯔꯦ꯫ ꯑꯃꯔꯣꯝꯗ, ꯏꯆꯥꯎ ꯑꯗꯨꯅ ꯏꯟꯗꯣꯅꯦꯁꯤꯌꯥꯒ ꯌꯨꯝꯊꯪꯅꯔꯤꯕ ꯑꯄꯤꯛꯄ ꯂꯩꯕꯥꯛ ꯇꯤꯃꯣꯔꯗꯁꯨ ꯆꯥꯎꯅ ꯆꯩꯊꯦꯡ ꯄꯤꯈꯤ꯫ ꯏꯟꯗꯣꯅꯦꯁꯤꯌꯥꯗꯒꯤ ꯆꯦꯟꯁꯤꯟꯈꯤꯕ ꯂꯩꯈꯣꯝ ꯂꯩꯅꯥꯡ ꯌꯥꯎꯕ ꯏꯆꯥꯎ ꯑꯗꯨꯅ ꯉꯝꯈꯩ ꯁꯔꯨꯛꯇ ꯈꯨꯟꯗꯥꯗꯨꯅ ꯂꯩꯔꯤꯕ ꯌꯨꯝ ꯈꯔ ꯑꯃꯥꯡ ꯑꯇꯥ ꯊꯣꯛꯍꯟꯈꯤꯕꯒ ꯂꯣꯏꯅꯅ ꯈꯪꯍꯧꯗꯅ ꯊꯣꯛꯈꯤꯕ ꯊꯧꯗꯣꯛ ꯑꯗꯨꯅ ꯃꯔꯝ ꯑꯣꯏꯔꯒ ꯃꯤꯑꯣꯏ ꯅꯤꯄꯥꯟꯁꯨ ꯁꯤꯍꯟꯈꯤ꯫ ꯏꯆꯥꯎ ꯑꯗꯨꯅ ꯃꯔꯝ ꯑꯣꯏꯔꯒ ꯇꯤꯃꯣꯔꯗꯁꯨ ꯂꯩꯕꯥꯛ ꯅꯤꯡꯈꯥꯏꯕꯒꯤ ꯊꯧꯗꯣꯛ ꯈꯔ ꯊꯣꯛꯈꯤ꯫ ꯃꯔꯤ ꯂꯩꯅꯕ ꯑꯣꯊꯣꯔꯤꯇꯤꯁꯤꯡꯅ ꯊꯧꯗꯣꯛ ꯊꯣꯛꯐꯝꯗꯒꯤ ꯑꯍꯜ ꯑꯣꯏꯔꯕ ꯃꯤꯑꯣꯏꯁꯤꯡ, ꯃꯤꯔꯣꯜꯂꯤꯕ ꯅꯨꯄꯤ ꯑꯃꯗꯤ ꯆꯍꯤ ꯅꯧꯔꯤꯕ ꯑꯉꯥꯡꯁꯤꯡꯕꯨ ꯁꯥꯐꯒꯗꯕ ꯃꯐꯝꯗ ꯄꯨꯊꯣꯛꯅꯕ ꯍꯣꯠꯅꯔꯦ꯫ ꯃꯈꯥ ꯇꯥꯅ ꯑꯀꯟꯕ ꯅꯣꯡ ꯆꯨꯔꯛꯄ ꯌꯥꯕꯒꯤ ꯑꯀꯤꯕ ꯂꯩꯕꯅ ꯃꯤꯑꯣꯏ ꯀꯌꯥ ꯃꯤꯄꯥꯏꯕ ꯄꯣꯛꯅꯔꯦ꯫ ꯃꯔꯛ ꯑꯁꯤꯗ ꯍꯛꯆꯥꯡ ꯐꯅ ꯂꯩꯁꯤ, ꯃꯅꯥ ꯃꯁꯤꯡ ꯆꯥꯁꯤ ꯍꯥꯏꯕ ꯍꯛꯁꯦꯜꯒꯤ ꯄꯥꯎꯗꯝꯗ ꯁꯤꯡ ꯆꯥꯕꯒꯤ ꯀꯥꯟꯅꯕ ꯈꯪꯃꯤꯟꯅꯁꯤ꯫ ꯁꯤꯡ ꯑꯁꯤ ꯚꯥꯔꯠꯀꯤ ꯂꯂꯣꯟ ꯏꯇꯤꯛꯀꯤ ꯂꯝꯗ ꯌꯥꯝꯅ ꯆꯥꯎꯅ ꯁꯔꯨꯛ ꯌꯥꯔꯤꯕ ꯃꯔꯨ ꯃꯔꯥꯡꯒꯤ ꯀꯥꯡꯂꯨꯞꯇ ꯆꯟꯕ ꯆꯥꯅꯕ ꯑꯃꯅꯤ꯫ ꯃꯅꯤꯄꯨꯔꯒꯤ ꯆꯤꯡ ꯑꯃꯗꯤ ꯇꯝꯗ ꯃꯔꯥꯡ ꯀꯥꯏꯅ ꯇꯣꯉꯥꯟ ꯇꯣꯉꯥꯟꯕ ꯃꯈꯜꯒꯤ ꯁꯤꯡ ꯍꯧꯏ꯫ ꯑꯀꯪꯕ ꯁꯤꯡ ꯑꯃꯗꯤ ꯑꯇꯦꯛꯄ ꯁꯤꯡ ꯃꯈꯜꯁꯤꯡ ꯑꯁꯤ ꯇꯣꯉꯥꯟ ꯇꯣꯉꯥꯟꯕ ꯃꯑꯣꯡꯗ ꯆꯥꯅꯩ ꯑꯃꯗꯤ ꯁꯤꯖꯤꯟꯅꯩ꯫ ꯃꯅꯤꯄꯨꯔꯗ ꯃꯃꯥꯡꯉꯩ ꯃꯇꯝꯗꯒꯤ ꯍꯧꯅ ꯁꯤꯡꯕꯨ ꯃꯔꯨ ꯃꯔꯥꯡ ꯑꯃꯗꯤ ꯍꯤꯗꯥꯛ ꯂꯥꯡꯊꯛꯀꯤ ꯑꯣꯏꯅ ꯁꯤꯖꯤꯟꯅꯗꯨꯅ ꯂꯥꯛꯂꯤ꯫ ꯑꯇꯦꯛꯄ ꯁꯤꯡ ꯒ꯭ꯔꯥꯝ 100ꯒꯤ ꯃꯅꯨꯡꯗ ꯌꯥꯎꯕ ꯃꯆꯤ ꯑꯣꯏꯕ ꯁꯔꯨꯛꯁꯤꯡꯗꯤ ꯏꯅꯔꯖꯤ 80 ꯀꯤꯂꯣ ꯀꯦꯂꯣꯔꯤ, ꯀꯥꯔꯕꯣꯍꯥꯏꯗ꯭ꯔꯦꯠ 17.77 gram, sugar 1.70 gram, fibre 2 gram, fat 0.75 gram, protein 1.82 gram, vitamin A 0.1 IU, vitamin C 5.0 milligram, phosphorus 34 milligram, potassium 415 milligram. ꯑꯁꯤꯗ ꯅꯠꯇꯅ ꯇꯛꯈꯥꯏꯔꯕ ꯁꯤꯡ ꯒ꯭ꯔꯥꯝ 100ꯒꯤ ꯃꯅꯨꯡꯗ ꯌꯥꯎꯕ ꯃꯆꯤ ꯑꯣꯏꯕ ꯁꯔꯨꯛꯁꯤꯡꯗꯤ ꯏꯅꯔꯖꯤ 336 ꯀꯤꯂꯣ ꯀꯦꯂꯣꯔꯤ, ꯀꯥꯔꯕꯣꯍꯥꯏꯗ꯭ꯔꯦꯠ 71.62 gram, sugar 3.39 gram, dietary fibre 14.1 gram, fat 4.24 gram, protein 8.98 gram, vitamin A 30 IU, vitamin C 0.7 milligram, phosphorus 168 milligram, potassium 1320 milligram. ꯁꯤꯡꯗ ꯃꯆꯤ ꯑꯣꯏꯕ ꯃꯆꯜꯁꯤꯡ ꯁꯨꯅ ꯌꯥꯎꯕꯅ ꯃꯃꯥꯡꯉꯩ ꯃꯇꯝꯗꯒꯤ ꯍꯧꯅ ꯃꯔꯨ ꯃꯔꯥꯡꯁꯤꯡꯒꯤꯇ ꯅꯠꯇꯅ ꯍꯤꯗꯥꯛ ꯂꯥꯡꯊꯛꯀꯤ ꯑꯣꯏꯅꯁꯨ ꯁꯤꯖꯤꯟꯅꯔꯛꯂꯦ꯫ ꯃꯁꯤ ꯒꯦꯁꯇ꯭ꯔꯣꯏꯟꯇꯦꯁꯇꯤꯅꯦꯜꯒꯤ ꯅꯨꯡꯉꯥꯏꯇꯕ ꯐꯍꯟꯕꯗ ꯌꯥꯝꯅ ꯀꯥꯟꯅꯍꯜꯂꯦ ꯑꯃꯗꯤ ꯏꯟꯇꯦꯁꯇꯥꯏꯟꯗꯒꯤ ꯒ꯭ꯌꯥꯁ ꯊꯥꯗꯣꯛꯈꯤꯅꯕ ꯍꯣꯠꯅꯕꯗ ꯃꯇꯦꯡ ꯄꯥꯡꯉꯦ꯫ ꯃꯤꯔꯣꯟꯕꯤ ꯅꯨꯄꯤꯁꯤꯡꯗ ꯑꯣꯅꯤꯡꯕ ꯊꯨꯛ ꯂꯥꯎꯕ ꯐꯍꯟꯕꯗ ꯀꯥꯟꯅꯕ ꯄꯤ ꯑꯃꯗꯤ ꯑꯦꯊ꯭ꯔꯤꯇꯤꯁꯀꯤ ꯂꯥꯏꯅꯥ ꯂꯩꯕꯗꯁꯨ ꯐꯍꯟꯕ ꯉꯝꯃꯤ꯫ ꯃꯁꯤꯗ ꯅꯠꯇꯅ ꯁꯤꯡ ꯁꯤꯖꯤꯟꯅꯕꯅ ꯏꯝꯃ꯭ꯌꯨꯟ ꯐꯒꯠꯍꯟꯕ ꯑꯃꯗꯤ ꯑꯦꯟꯇꯤ ꯏꯟꯐ꯭ꯂꯦꯃꯦꯇꯣꯔꯤ ꯀꯌꯥꯗ ꯌꯥꯝꯅ ꯀꯥꯟꯅꯍꯜꯂꯦ꯫ ꯁꯤꯡꯅ ꯀꯦꯛ ꯁꯥꯕꯗ, ꯕꯤꯁꯀ꯭ꯋꯤꯠ ꯁꯥꯕꯗ ꯑꯃꯗꯤ ꯀꯨꯀꯤꯁꯅꯆꯤꯡꯕ ꯀꯌꯥ ꯁꯥꯕꯗ ꯌꯥꯝꯅ ꯀꯥꯟꯅꯩ꯫ ꯑꯁꯤꯗ ꯅꯠꯇꯅ ꯖꯤꯟ ꯍꯥꯏꯔꯤꯕ ꯊꯛꯅꯕ ꯃꯍꯤ ꯑꯁꯤꯁꯨ ꯖꯤꯟꯖꯔꯗꯒꯤ ꯁꯦꯝꯂꯛꯄꯅꯤ꯫ ꯆꯥꯛꯈꯥꯎ ꯅꯨꯡꯉꯥꯏꯇꯕ, ꯗꯥꯏꯄꯦꯞꯁꯤꯌꯥ, ꯐꯨꯗ ꯆꯥꯕ ꯇꯨꯝꯗꯕ, ꯆꯥꯛꯈꯥꯎꯗꯒꯤ ꯒ꯭ꯌꯥꯁ ꯊꯥꯗꯣꯛꯈꯤꯕꯅꯆꯤꯡꯕ ꯀꯌꯥꯗ ꯑꯇꯦꯛꯄꯁꯤꯡ ꯁꯤꯖꯤꯟꯅꯕꯅ ꯑꯅꯥꯕꯁꯤꯡ ꯑꯁꯤ ꯐꯍꯟꯕꯗ ꯌꯥꯝꯅ ꯀꯥꯟꯅꯩ꯫ ꯁꯤꯡ ꯃꯍꯤ ꯗ꯭ꯔꯣꯞ ꯑꯃ ꯑꯅꯤ ꯍꯥꯞꯂꯒ ꯅꯥꯀꯣꯡ ꯆꯤꯛꯄ ꯐꯥꯎꯕ ꯐꯍꯜꯂꯤ꯫ ꯁꯤꯡꯅ ꯁꯤꯡꯖꯨ, ꯏꯔꯣꯟꯕꯅꯆꯤꯡꯕꯗ ꯍꯥꯞꯇꯨꯅ ꯆꯥꯕꯗ ꯄꯣꯠ ꯑꯗꯨꯒꯤ ꯃꯍꯥꯎ ꯃꯅꯝ ꯂꯩꯍꯟꯕꯗ ꯅꯠꯇꯅ ꯌꯥꯝꯅ ꯀꯥꯟꯅꯕ ꯄꯤ ꯑꯃꯗꯤ ꯆꯦꯠꯅꯤ, ꯀꯦꯠꯆꯞ, ꯁꯣꯁꯅꯆꯤꯡꯕ ꯁꯦꯝꯕꯗ ꯌꯥꯝꯅ ꯀꯥꯟꯅꯩ꯫ ꯑꯗꯨꯗ ꯅꯠꯇꯅ ꯑꯇꯦꯛꯄ ꯃꯅꯥꯅ ꯇꯣꯉꯥꯟ ꯇꯣꯉꯥꯟꯕ ꯌꯦꯟꯁꯥꯡ ꯊꯣꯡ ꯊꯥꯛꯄꯗ ꯃꯍꯥꯎ ꯃꯅꯝ ꯂꯩꯍꯜꯂꯤ ꯑꯃꯗꯤ ꯆꯥꯕꯗ ꯅꯨꯡꯉꯥꯏꯍꯜꯂꯤ꯫ ꯁꯤꯡ ꯆꯥꯕꯅ ꯗꯥꯏꯕꯦꯇꯤꯛꯅ ꯅꯥꯔꯕ ꯃꯤꯑꯣꯏꯗ ꯁꯨꯒꯔꯒꯤ ꯆꯥꯡ ꯋꯥꯡꯈꯠꯂꯛꯄ ꯍꯟꯊꯅꯅꯕ ꯍꯣꯠꯅꯕꯗ ꯌꯥꯝꯅ ꯀꯥꯟꯅꯩ꯫ ꯑꯃꯔꯣꯝꯗ ꯃꯁꯜꯅ ꯒ꯭ꯂꯨꯀꯣꯁ ꯁꯤꯖꯤꯟꯅꯕꯒꯤ ꯆꯥꯡ ꯑꯗꯨ ꯏꯟꯁꯨꯂꯤꯟꯒꯤ ꯆꯥꯡ ꯌꯥꯝꯅ ꯌꯥꯎꯗ꯭ꯔꯕꯁꯨ ꯉꯝꯃꯤ, ꯍꯥꯏꯕꯗꯤ ꯁꯤꯡ ꯆꯥꯕꯅ ꯏꯟꯁꯨꯂꯤꯟꯒꯤ ꯊꯕꯛꯇ ꯌꯥꯝꯅ ꯃꯇꯦꯡ ꯄꯥꯡꯉꯤ꯫ ꯃꯈꯥ ꯇꯥꯔꯛꯄ ꯑꯇꯣꯞꯄ ꯄꯥꯎ ꯑꯃꯗꯅ, ꯁꯥꯙꯨ ꯑꯃ ꯍꯥꯠꯂꯝꯕꯗꯒꯤ ꯇꯦꯝꯄꯜ ꯇꯥꯎꯟ ꯑꯖꯣꯙ꯭ꯌꯥꯗ ꯃꯤꯄꯥꯏꯕ ꯄꯣꯛꯅꯈ꯭ꯔꯦ꯫ ꯅꯣꯡꯃꯥꯏꯖꯤꯡ ꯅꯨꯃꯤꯠꯇ ꯑꯖꯣꯙ꯭ꯌꯥꯒꯤ ꯆꯔꯟ ꯄꯨꯗꯨꯀꯥ ꯂꯥꯏꯁꯪꯒꯤ ꯒꯧꯁꯥꯂꯥꯗ ꯃꯍꯟꯇ ꯀꯟꯍ꯭ꯌꯥꯁ ꯗꯥꯁ ꯀꯧꯕ ꯁꯥꯙꯨ ꯑꯃꯒꯤ ꯑꯁꯤꯕ ꯍꯛꯆꯥꯡ ꯂꯩꯔꯝꯕ ꯊꯦꯡꯅꯕꯗꯒꯤ ꯁꯤꯇꯤ ꯑꯗꯨꯗ ꯃꯤꯄꯥꯏꯕ ꯄꯣꯛꯅꯈ꯭ꯔꯦ꯫ ꯃꯍꯥꯛ ꯇꯨꯝꯂꯤꯉꯩꯗ ꯁꯛꯈꯪꯗꯕꯁꯤꯡꯅ ꯎꯇꯨꯞ ꯋꯥꯇꯨꯞ ꯁꯤꯖꯤꯟꯅꯔꯒ ꯍꯥꯠꯂꯝꯕꯒꯤ ꯃꯑꯣꯡ ꯎꯕ ꯐꯪꯈꯤ꯫ ꯁꯥꯙꯨ ꯑꯗꯨ ꯕꯥꯁꯥꯟꯇꯤꯌꯥ ꯄꯥꯔꯇꯤꯒꯤ ꯒꯨꯜꯆꯃꯥꯟ ꯕꯥꯒꯀꯤ ꯃꯀꯣꯛꯁꯨ ꯑꯣꯏꯈꯤ꯫ ꯃꯤꯍꯥꯠ ꯑꯗꯨꯒꯤ ꯄꯥꯎ ꯍꯦꯛ ꯇꯥꯕꯒ ꯁꯦꯅꯤꯌꯔ ꯄꯨꯂꯤꯁ ꯑꯣꯐꯤꯁꯥꯔꯁꯤꯡ ꯃꯐꯝ ꯑꯗꯨꯗ ꯆꯪꯁꯤꯟꯗꯨꯅ ꯏꯟꯚꯦꯁꯇꯤꯒꯦꯁꯟ ꯍꯧꯈꯤ꯫ ꯃꯍꯟꯇ ꯀꯟꯍꯤꯌꯥ ꯗꯥꯁ ꯍꯥꯠꯄꯒꯤ ꯄꯥꯎ ꯑꯗꯨ ꯂꯥꯏꯁꯪꯒꯤ ꯇꯥꯎꯟ ꯑꯗꯨꯗ ꯂꯥꯃꯩ ꯆꯥꯛꯄꯒꯨꯝ ꯁꯟꯗꯣꯛꯈꯤ꯫ ꯈꯣꯏꯔꯥꯡ ꯈꯣꯏꯁꯥꯎꯅꯔꯕ ꯅꯥꯒꯥ ꯁꯥꯙꯨꯁꯤꯡ ꯑꯃꯁꯨꯡ ꯃꯈꯣꯏꯒꯤ ꯈꯣꯡꯂꯣꯏ ꯀꯌꯥ ꯆꯔꯟ ꯄꯨꯗꯨꯀꯥ ꯂꯥꯏꯁꯪꯗ ꯄꯨꯜꯂꯒ ꯃꯤꯍꯥꯠ ꯑꯗꯨꯒꯤ ꯃꯥꯌꯣꯛꯇ ꯄ꯭ꯔꯣꯇꯦꯁ ꯇꯧꯈꯤ꯫ ꯇꯥꯎꯟ ꯑꯗꯨꯗ ꯃꯔꯥ ꯇꯞꯄ ꯐꯤꯕꯝ ꯀꯥꯏꯍꯟꯗꯅꯕ ꯑꯃꯁꯨꯡ ꯂꯣ ꯑꯦꯟ ꯑꯣꯔꯗꯔ ꯃꯦꯟꯇꯦꯟ ꯇꯧꯅꯅꯕ ꯑꯍꯦꯟꯕ ꯄꯨꯂꯤꯁ ꯐꯣꯔꯁ ꯊꯥꯖꯤꯟꯈꯤ꯫ ꯁꯨꯄꯔꯤꯟꯇꯦꯟꯗꯦꯟꯠ ꯑꯣꯐ ꯄꯨꯂꯤꯁ VP ꯁꯤꯡꯅ ꯐꯣꯡꯗꯣꯛꯄꯗ ꯁꯥꯙꯨ ꯑꯗꯨꯕꯨ ꯍꯥꯠꯂꯤꯕꯗꯨ ꯃꯔꯨꯑꯣꯏꯅ ꯂꯅꯥꯏ ꯅꯨꯡꯉꯥꯏꯅꯗꯕꯗꯒꯤ ꯊꯣꯛꯈꯤꯕ ꯃꯥꯜꯂꯦ꯫ ꯐꯣꯔꯦꯟꯁꯤꯛ ꯑꯦꯛꯁꯄꯔꯠꯁꯤꯡ ꯀꯧꯗꯨꯅ ꯀ꯭ꯔꯥꯏꯝ ꯃꯐꯝ ꯑꯗꯨꯗꯒꯤ ꯐꯤꯡꯒꯔ ꯄ꯭ꯔꯤꯟꯠꯁꯤꯡ ꯂꯧꯍꯟꯈꯤ, ꯂꯣꯏꯅꯅ ꯑꯁꯤꯕ ꯍꯛꯆꯥꯡ ꯑꯗꯨ ꯄꯣꯁꯠꯃꯣꯔꯇꯦꯝ ꯑꯦꯛꯖꯥꯃꯤꯅꯦꯁꯟꯁꯤꯡꯒꯤꯗꯃꯛ ꯊꯥꯈꯤ꯫ ꯂꯅꯥꯏ ꯅꯨꯡꯉꯥꯏꯅꯗꯕꯒꯤ ꯃꯊꯛꯇ ꯃꯤꯍꯥꯠ ꯑꯗꯨꯒꯤ ꯑꯇꯩ ꯃꯔꯥꯜꯁꯤꯡ ꯂꯩꯕ꯭ꯔꯥ ꯍꯥꯏꯕꯗꯨ ꯈꯪꯅꯅꯕ ꯄꯨꯂꯤꯁꯅ ꯑꯦꯡꯒꯜ ꯈꯨꯗꯤꯡꯃꯛꯇꯒꯤ ꯌꯦꯡꯁꯤꯜꯂꯤ꯫ ꯑꯦꯀ꯭ꯌꯨꯁꯁꯤꯡ ꯑꯊꯨꯕ ꯃꯇꯝꯗ ꯐꯥꯔꯒꯅꯤ ꯍꯥꯏꯅ ACPꯅ ꯃꯈꯥ ꯇꯥꯈꯤ꯫ ꯀꯟꯍ꯭ꯌꯥꯒꯤ ꯒꯨꯔꯨ ꯔꯥꯃꯥꯅꯨꯖ ꯗꯥꯁꯅ ꯄꯨꯂꯤꯁꯇ ꯐꯣꯡꯗꯣꯛꯈꯤꯕꯗ, ꯃꯍꯥꯛ ꯒꯣꯂꯨ ꯗꯥꯁ ꯑꯦꯂꯤꯌꯥꯁ ꯁꯁꯤꯀꯥꯟꯠ ꯗꯥꯁ ꯀꯧꯕ ꯑꯃꯒ ꯂꯝꯒꯤ ꯃꯇꯥꯡꯗ ꯌꯦꯠꯅꯕꯗꯒꯤ ꯂꯣꯀꯦꯜ ꯀꯣꯔꯠ ꯑꯃꯗ ꯀꯦꯁ ꯇꯧꯅꯕ ꯂꯩ꯫ ꯄꯨꯂꯤꯁꯅ ꯒꯣꯂꯨ ꯗꯥꯁ ꯐꯥꯒꯠꯈ꯭ꯔꯦ꯫ ꯑꯃꯔꯣꯝꯗ, UPꯒꯤ ꯚꯒꯋꯥ ꯗꯤꯁꯇ꯭ꯔꯤꯛꯇ ꯄꯥꯡꯊꯣꯛꯀꯗꯧꯔꯤꯕ ꯄꯟꯆꯥꯌꯠ ꯃꯤꯈꯜꯒꯤ ꯀꯦꯟꯗꯤꯗꯦꯠ ꯑꯃ ꯃꯁꯛ ꯈꯪꯗꯕꯁꯤꯡꯅ ꯅꯣꯡꯃꯩꯅ ꯀꯥꯞꯈ꯭ꯔꯦ꯫ ꯁꯥꯀꯤꯜ ꯀꯧꯕ ꯒ꯭ꯔꯥꯝ ꯄꯟꯆꯥꯌꯠꯀꯤ ꯀꯦꯟꯗꯤꯗꯦꯠ ꯑꯗꯨ ꯊꯥꯡꯖ ꯅꯨꯃꯤꯠꯀꯤ ꯅꯨꯃꯤꯗꯥꯡꯗ ꯑꯣꯁꯤꯀꯥ ꯚꯤꯂꯦꯖꯇ ꯅꯣꯡꯃꯩꯅ ꯀꯥꯞꯈꯤꯕꯅꯤ꯫ ꯑꯦꯇꯥꯀꯔꯁꯤꯡ ꯑꯗꯨ ꯃꯐꯝ ꯑꯗꯨꯗꯒꯤ ꯆꯦꯟꯈꯤ꯫ ꯃꯐꯝ ꯑꯗꯨꯗꯒꯤ ꯃꯤꯑꯣꯏꯁꯤꯡꯅ ꯁꯥꯀꯤꯜꯕꯨ ꯕꯗꯥꯎꯠꯇ ꯂꯩꯕ ꯒꯚꯔꯟꯃꯦꯟꯠ ꯍꯣꯁꯄꯤꯇꯥꯜ ꯑꯃꯗ ꯄꯨꯈꯠꯈꯤ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇ꯭ꯌꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫